ꯑꯁꯨꯝꯅ ꯅꯣꯡꯃꯗꯒꯤ ꯅꯤꯅꯤ, ꯅꯤꯅꯤꯗꯒꯤ ꯍꯨꯝꯅꯤ, ꯃꯊꯪ ꯃꯊꯪ ꯍꯧꯈꯤꯗꯨꯅ ꯆꯌꯣꯜ ꯑꯅꯤ ꯍꯧꯖꯤꯟꯈ꯭ꯔꯦ꯫ ꯉꯥꯟꯕ ꯃꯐꯤ ꯃꯔꯣꯜ ꯅꯥꯟꯅ ꯂꯣꯏꯁꯤꯟꯗꯨꯅ ꯏꯃꯨꯡꯗꯒꯤ ꯊꯣꯔꯛꯇꯨꯅ ꯃꯥꯡꯒꯣꯜꯗ ꯂꯦꯞꯂꯔꯤ꯫ ꯑꯗꯨꯒ ꯃꯥꯡꯒꯣꯜꯒꯤ ꯐꯛꯇ ꯐꯝꯗꯨꯅ ꯋꯥꯔꯤ ꯁꯥꯟꯅꯗꯨꯅ ꯂꯩꯔꯤꯕ ꯑꯕꯣꯊꯦ ꯑꯃꯗꯤ ꯂꯩꯁꯅꯥꯗ ꯌꯦꯡꯂꯒ ꯍꯥꯏꯔꯛꯏ, "ꯀꯀꯥ꯫" ꯑꯕꯣꯊꯦ ꯅꯣꯛꯐꯦꯠ ꯇꯧꯔꯒ, "ꯅꯪꯕꯨ ꯊꯣꯔꯛꯂꯕ꯭ꯔꯣ?" "ꯍꯣꯏ ꯀꯀꯥ꯫" ꯂꯩꯁꯅꯥꯁꯨ ꯇꯤꯉꯛ ꯇꯤꯉꯛ ꯅꯨꯡꯁꯤꯅ ꯉꯥꯟꯕꯒꯤ ꯐꯤꯕꯝ ꯃꯨꯔꯇꯤꯗꯨꯗ ꯌꯦꯡꯗꯨꯅ ꯋꯥꯗꯤ ꯉꯥꯡꯗ ꯅꯣꯛꯐꯦꯠ ꯇꯧꯖꯩ꯫ ꯐꯖꯩ, ꯑꯁꯨꯛꯀꯤ ꯃꯇꯤꯛ ꯐꯖꯩ꯫ ꯐꯖꯕ ꯀꯌꯥꯅ ꯃꯄꯨꯡ ꯐꯥꯅ ꯁꯦꯝꯂꯕ ꯉꯥꯟꯕꯅꯤ꯫ ꯐꯖꯕꯁꯤꯡ ꯑꯗꯨꯒꯤ ꯃꯊꯛꯇ ꯊꯣꯏꯅ ꯃꯒꯨꯟ ꯍꯥꯞꯂꯤꯕꯗꯤ ꯃꯥꯒꯤ ꯁꯦꯠ ꯆꯥꯔꯤꯕ ꯑꯗꯨꯅꯅꯤ꯫ ꯉꯥꯟꯕ ꯋꯥꯏꯠ ꯀꯂꯔꯒꯤ ꯀꯦꯖꯨꯋꯦꯜ ꯁꯔꯠ ꯂꯣꯡ ꯁ꯭ꯂꯤꯞ ꯑꯃ, ꯕ꯭ꯂꯦꯛ ꯃꯆꯨ ꯇ꯭ꯔꯥꯎꯖꯔꯒꯤ ꯂꯣꯡ ꯄꯦꯟ, ꯑꯗꯨꯒ ꯕ꯭ꯂꯦꯛ ꯃꯆꯨꯒꯤ ꯇꯅꯥꯟꯕ ꯈꯨꯗꯥꯡ ꯘꯔꯤ ꯑꯃꯅꯤ꯫ ꯉꯧꯔꯣꯛ ꯉꯧꯕ ꯀꯨꯆꯨꯗꯨꯗ ꯊꯣꯏꯅ ꯃꯒꯨꯟ ꯍꯦꯟꯅ ꯍꯥꯞꯂꯤ꯫ ꯑꯃꯨꯛꯁꯨ ꯇꯅꯥꯟ ꯇꯅꯥꯟ ꯀꯛꯂꯤꯕ ꯃꯁꯝꯗꯨꯅꯤ꯫ ꯉꯥꯟꯕ ꯅꯣꯛꯐꯦꯠ ꯇꯧꯔꯒ, "ꯀꯩꯗꯧꯔꯒꯦ?" ꯂꯩꯁꯅꯥꯁꯨ ꯅꯣꯛꯐꯦꯠ ꯇꯧꯅ, "ꯀꯩꯁꯨ ꯅꯠꯇꯦꯗ꯫ ꯉꯁꯤꯗꯤ ꯗꯗꯥꯁꯦ ꯅꯍꯥꯟꯈꯩꯒ ꯃꯥꯟꯅꯗꯦ, ꯌꯥꯝ ꯐꯖꯩꯌꯦ꯫" ꯉꯥꯟꯕ ꯇꯁꯦꯡꯅ ꯂꯩꯁꯅꯥꯒꯤ ꯏꯆꯝ ꯆꯝꯖꯕꯤ ꯃꯑꯣꯡꯗꯨꯗ ꯄꯨꯛꯅꯤꯡ ꯄꯦꯟꯅ ꯊꯃꯣꯏ ꯈꯨꯗꯨꯝ ꯆꯟꯈꯤꯗꯨꯅ ꯃꯁꯥꯗꯨ ꯂꯩꯁꯅꯥꯗ ꯌꯦꯡꯈꯤꯕꯗꯒꯤ ꯃꯤꯠꯐꯝ ꯍꯣꯡꯈꯤꯗ꯭ꯔꯦ꯫ "ꯀꯩꯗꯧꯔꯒꯦ ꯗꯗꯥ?" ꯂꯩꯁꯅꯥꯅ ꯇꯞꯅ ꯍꯥꯏꯔꯛꯄꯅꯤ꯫ "ꯍꯥ? ꯀꯩꯕꯣ? ꯑꯣ, ꯅꯪ ꯂꯣꯏꯔꯕꯣ?" "ꯎꯝ, ꯂꯣꯏꯔꯦ꯫ ꯀꯀꯥꯒ ꯁꯨꯝ ꯋꯥꯔꯤ ꯁꯥꯟꯅꯔꯝꯕꯅꯦ꯫" "ꯎꯝ, ꯅꯈꯣꯏꯅ ꯃꯐꯝꯁꯤꯗ ꯂꯩꯔꯝꯃꯒ ꯑꯃꯨꯛ ꯆꯠꯈꯤꯕꯁꯦ ꯅꯪ ꯀꯀꯥꯗꯤ ꯑꯃꯨꯛ ꯅꯨꯡꯉꯥꯏꯍꯧꯔꯣꯏꯗꯧꯔꯤꯕꯅꯤ꯫" ꯂꯩꯁꯅꯥꯅ, "ꯀꯀꯥ, ꯑꯩꯈꯣꯏ ꯇꯣꯏꯅ ꯂꯥꯛꯀꯦ ꯀꯀꯥꯁꯤꯗ꯫ ꯅꯨꯡꯉꯥꯏꯇꯕ ꯇꯧꯒꯅꯨ꯫ ꯁꯦ, ꯀꯀꯥ, ꯀꯀꯥꯅ ꯑꯗꯨꯝꯅ ꯅꯨꯡꯉꯥꯏꯇ꯭ꯔꯗꯤ ꯅꯆꯥ ꯑꯩꯈꯣꯏ ꯀꯔꯝꯅ ꯈꯣꯡ ꯊꯥꯡꯒꯅꯤ? ꯀꯀꯥꯅ ꯌꯥꯝ ꯅꯨꯡꯉꯥꯏꯇ꯭ꯔꯗꯤ ꯑꯩꯈꯣꯏ ꯆꯠꯂꯔꯣꯏꯒꯦ꯫" "ꯍꯩ, ꯑꯄꯪꯕꯤ, ꯀꯩꯒꯤ ꯅꯈꯣꯏꯅ ꯆꯠꯂꯣꯏꯗꯣꯏꯅꯣ? ꯆꯠꯀꯗꯕꯅꯤ꯫ ꯋꯥꯈꯜ ꯁꯣꯟꯊꯕ ꯌꯥꯗꯦ꯫ ꯅꯪ ꯀꯀꯥꯅ ꯍꯥꯏꯔꯤꯁꯤꯅꯅꯦ, ꯅꯈꯣꯏꯅ ꯁꯤꯗ ꯅꯪ ꯀꯀꯥꯒꯤ ꯃꯇꯦꯡ ꯄꯥꯡꯗꯨꯅ ꯑꯩꯒꯤ ꯁꯔꯨꯛ ꯇꯪꯈꯥꯏ ꯑꯃ ꯅꯈꯣꯏꯅ ꯃꯇꯦꯡ ꯇꯧꯕꯤꯔꯤ꯫ ꯑꯗꯨꯒꯤ ꯅꯈꯣꯏꯅ ꯇꯧꯔꯝꯕ ꯃꯌꯥꯝꯁꯤꯡꯗꯨ ꯃꯤꯠꯇ ꯁꯪꯁꯪ ꯎꯗꯨꯅ ꯅꯤꯡꯁꯤꯡꯍꯜꯂꯅꯤ ꯍꯥꯏꯕꯅꯤꯅꯦ꯫ ꯐꯔꯦ, ꯐꯔꯦ, ꯉꯁꯥꯏꯗꯒꯤ ꯋꯥꯔꯤ ꯇꯧꯕꯗ ꯋꯥꯔꯝꯂꯅꯤ ꯅꯪꯁꯨ꯫ ꯆꯠꯅꯕ ꯇꯧꯔꯣꯀꯣ, ꯊꯦꯡꯈ꯭ꯔꯅꯤ꯫" "ꯀꯀꯥꯒꯤ ꯑꯐꯕ ꯄꯥꯎꯇꯥꯛ ꯃꯌꯥꯝ ꯑꯃ ꯄꯤꯔꯤꯁꯤꯗꯤ꯫ ꯀꯩꯁꯨꯝꯇ ꯋꯥꯗꯦꯗ ꯀꯀꯥ꯫ ꯆꯠꯂꯗꯕꯅꯦ꯫" ꯑꯕꯣꯊꯦ ꯑꯃꯗꯤ ꯂꯩꯁꯅꯥ ꯐꯝꯂꯝꯕꯗꯒꯤ ꯍꯧꯒꯠꯂꯛꯇꯨꯅ ꯂꯩꯁꯅꯥꯅ ꯑꯕꯣꯊꯦꯒꯤ ꯃꯈꯣꯡ ꯁꯣꯛꯇꯨꯅ ꯈꯨꯔꯨꯝꯂꯤ꯫ "ꯌꯥꯔꯦ, ꯌꯥꯔꯦ, ꯍꯧꯒꯠꯂꯣ꯫ ꯑꯐꯕꯇ ꯑꯣꯏꯌꯨ ꯏꯆꯥꯁꯤꯗꯤ꯫" ꯉꯥꯟꯕꯁꯨ ꯑꯕꯣꯊꯦꯒꯤ ꯃꯅꯥꯛꯇ ꯆꯪꯂꯛꯇꯨꯅ ꯈꯨꯔꯨꯝꯕꯗꯨ ꯌꯥꯎꯔꯤ꯫ "ꯏꯆꯥꯁꯤꯡ ꯑꯐꯕꯇ ꯑꯣꯏꯌꯨꯀꯣ꯫" ꯉꯥꯟꯕ ꯑꯃꯗꯤ ꯂꯩꯁꯅꯥ ꯈꯨꯔꯨꯝꯂꯤꯕꯗꯨ ꯍꯧꯒꯠꯂꯒ ꯋꯥꯔꯤ ꯈꯔ ꯇꯧꯔꯕ ꯃꯇꯨꯡꯗ ꯆꯠꯅꯕ ꯊꯣꯔꯛꯂꯤ꯫ ꯑꯕꯣꯊꯦꯁꯨ ꯊꯣꯛꯈꯤꯕ ꯉꯥꯟꯕ ꯑꯃꯗꯤ ꯂꯩꯁꯅꯥꯗ ꯌꯦꯡꯗꯨꯅ ꯂꯩꯍꯧꯏ꯫ "ꯗꯗꯥ, ꯑꯩꯈꯣꯏ ꯆꯠꯂꯤꯁꯦ ꯗꯗꯥ ꯍꯣꯏꯒꯤ ꯌꯨꯝꯗꯔꯣ?" ꯂꯩꯁꯅꯥ ꯋꯥꯍꯩ ꯑꯁꯤꯈꯛ ꯍꯥꯏꯗꯨꯅ ꯂꯠ ꯂꯠ ꯇꯧꯗꯨꯅ ꯂꯩꯈ꯭ꯔꯦ꯫ ꯉꯥꯟꯕ ꯒꯥꯔꯤꯗꯨ ꯊꯧꯅ ꯊꯧꯅ ꯅꯣꯛꯐꯦꯠ ꯇꯧꯅ ꯍꯥꯏꯔꯛꯏ, "ꯎꯝ꯫" "ꯀꯩꯅꯣ ꯎꯝ ꯍꯥꯏꯕ ꯗꯗꯥ?" "ꯍꯣꯏ, ꯃꯥꯅꯦ ꯍꯥꯏꯕ꯫" "ꯑꯁ꯫" ꯉꯥꯟꯕ ꯅꯣꯛꯂꯒ, "ꯀꯩꯅꯣ ꯑꯁ ꯑꯕꯣ? ꯅꯠꯇꯦ, ꯑꯩꯒꯤ ꯅꯥꯛꯇ ꯂꯩꯅꯤꯡꯗ꯭ꯔꯕꯕ?" ꯂꯩꯁꯅꯥ ꯂꯠ ꯂꯠ ꯇꯧꯅ, "ꯑꯗꯨꯏ ꯅꯠꯇꯤꯌꯦ꯫" ꯂꯩꯁꯅꯥ ꯃꯥꯒꯤ ꯍꯩꯅꯕꯤꯗꯨ ꯇꯧꯗꯨꯅ ꯇꯨꯃꯤꯟꯅ ꯑꯃꯨꯛ ꯂꯩꯈ꯭ꯔꯦ꯫ "ꯀꯩꯅꯣ ꯁꯥꯏꯂꯦꯟꯗ ꯑꯃꯨꯛ ꯂꯩꯈ꯭ꯔꯤꯁꯤꯅ? ꯂꯩꯁꯅꯥ, ꯗꯗꯥꯅ ꯅꯪꯉꯣꯟꯗ ꯀꯩ ꯍꯥꯏꯈꯤ? ꯃꯗꯨ ꯈꯔ ꯈꯔ ꯅꯤꯡꯁꯤꯡꯉꯨꯀꯣ꯫ ꯑꯋꯥꯕ ꯋꯥꯈꯜ ꯈꯟꯕꯁꯦ ꯃꯥꯒꯤ ꯅꯨꯡꯁꯤꯅꯔꯤꯕ ꯅꯨꯄꯥꯗꯣ ꯊꯨꯅ ꯁꯤ ꯍꯥꯏꯅꯕꯅꯤꯀꯣ꯫ ꯑꯗꯨ ꯈꯔ ꯈꯪꯅꯁꯤ꯫" ꯂꯩꯁꯅꯥ ꯉꯥꯟꯕꯒꯤ ꯋꯥꯍꯩꯗꯨꯗ ꯁꯨꯠ ꯁꯨꯠ ꯀꯞꯂꯛꯏ꯫ ꯉꯥꯟꯕ ꯒꯥꯔꯤꯗꯨ ꯊꯧꯔꯝꯕꯗꯒꯤ ꯐꯠ ꯈꯥꯝꯗꯨꯅ ꯃꯈꯣꯡꯗꯨꯅ ꯂꯩꯃꯥꯏꯗ ꯅꯝꯗꯨꯅ ꯃꯁꯥꯗꯨ ꯍꯥꯏꯐꯦꯠ ꯇꯨꯡ ꯑꯣꯟꯊꯣꯛꯇꯨꯅ ꯂꯩꯁꯅꯥꯗ ꯌꯦꯡꯂꯛꯏ꯫ ꯂꯩꯁꯅꯥꯅ ꯒꯥꯔꯤꯒꯤ ꯃꯅꯤꯡꯗ ꯐꯝꯂꯝꯕꯗꯒꯤ ꯇꯞꯅ ꯀꯨꯝꯊꯔꯛꯇꯨꯅ ꯂꯝꯕꯤꯗꯨꯒꯤ ꯅꯥꯀꯟꯗ ꯒꯝ ꯒꯝ ꯆꯠꯈꯤꯗꯨꯅ ꯅꯥꯀꯟ ꯑꯃꯗ ꯑꯣꯟꯁꯤꯟꯗꯨꯅ ꯄꯦꯟꯅ ꯀꯞꯆꯔꯤ꯫ ꯉꯥꯟꯕꯁꯨ ꯒꯥꯔꯤꯗꯒꯤ ꯀꯨꯝꯂꯛꯇꯨꯅ ꯂꯩꯁꯅꯥꯒꯤ ꯃꯇꯨꯡꯗ ꯏꯟꯅꯔꯛꯏ꯫ "ꯂꯩꯁꯅꯥ, ꯀꯩꯒꯤꯅꯣ ꯀꯞꯄꯤꯗꯤ?" ꯉꯥꯟꯕ ꯂꯩꯁꯅꯥꯒꯤ ꯂꯦꯡꯖꯨꯝꯗ ꯄꯥꯏꯗꯨꯅ ꯍꯥꯏꯔꯛꯄꯅꯤ꯫ ꯉꯥꯟꯕ ꯂꯩꯁꯅꯥꯒꯤ ꯃꯃꯥꯡꯂꯣꯝꯗ ꯂꯥꯛꯇꯨꯅ ꯃꯈꯨꯠ ꯑꯅꯤꯗꯨꯅ ꯃꯁꯥꯗꯨ ꯍꯥꯏꯐꯦꯠ ꯀꯨꯟꯊꯔꯒ ꯃꯈꯨꯠ ꯑꯅꯤꯗꯨꯅ ꯂꯩꯁꯅꯥꯒꯤ ꯁꯤꯟꯊꯔꯛꯂꯤꯕ ꯃꯄꯤꯗꯨ ꯇꯩꯊꯣꯛꯄꯤꯔꯝꯃꯤ꯫ "ꯁꯦ, ꯀꯩꯒꯤ ꯀꯞꯄꯤꯅꯣ? ꯗꯗꯥꯅ ꯅꯪꯒꯤꯗꯃꯛ ꯏꯆꯥꯎ ꯆꯥꯎꯅ ꯂꯦꯞꯂꯤꯁꯤꯗꯤ꯫" ꯄꯤꯔꯥꯡ ꯇꯅ ꯊꯨꯝꯍꯠꯂꯕ ꯂꯩꯁꯅꯥꯒꯤ ꯃꯤꯠꯁꯅꯥ ꯑꯅꯤꯗꯨꯅ ꯉꯥꯟꯕꯗ ꯇꯤꯉꯛ ꯇꯤꯉꯛ ꯌꯦꯡꯂꯛꯏ꯫ ꯀꯞꯂꯤꯕꯗꯨ ꯁꯨꯡꯂꯦꯞ ꯂꯦꯞꯇꯅ ꯑꯗꯨꯃꯛ ꯀꯞꯂꯤ꯫ ꯃꯄꯤꯗꯨ ꯁꯤꯟꯊ ꯁꯤꯟꯊꯗꯨꯅ ꯌꯦꯡꯂꯛꯏ ꯉꯥꯟꯕꯗ꯫ ꯇꯁꯦꯡꯅ ꯏꯉꯥꯒꯤ ꯀꯜꯂꯕ ꯅꯣꯡꯖꯨꯒꯨꯝ ꯁꯤꯟꯊꯔꯛꯂꯤ꯫ "ꯗꯗꯥ, ꯑꯩ ꯏꯃꯥꯕꯨ ꯌꯥꯝ ꯅꯤꯡꯁꯤꯡꯉꯤ꯫ ꯑꯩ ꯏꯃꯥꯕꯨ ꯀꯥꯎꯕ ꯉꯝꯗꯤꯌꯦ꯫ ꯄꯨꯟꯁꯤꯒꯤ ꯀꯥꯎꯔꯒꯦ ꯈꯟꯕ ꯃꯤꯀꯨꯞꯇ ꯃꯃꯥꯡꯗ ꯊꯣꯛꯈꯤꯕ ꯊꯧꯗꯣꯛ ꯀꯌꯥ ꯀꯌꯥ ꯅꯤꯡꯁꯤꯡꯍꯜꯂꯦ꯫ ꯄꯨꯛꯅꯤꯡꯕꯨ ꯇꯠꯇꯅ ꯋꯥꯍꯜꯂꯦ꯫ ꯗꯗꯥ, ꯑꯩꯁꯤꯕꯨ ꯃꯃꯥꯒꯤ ꯃꯤꯅꯨꯡꯁꯤ ꯐꯪꯂꯔꯣꯏꯗꯕ ꯃꯤꯁꯛꯇꯨꯔꯥ? ꯑꯩꯅ ꯏꯃꯥꯒꯤ ꯃꯐꯝꯗ, ꯗꯗꯥ, ꯑꯩꯅ ꯏꯃꯥꯒꯤ ꯃꯐꯝꯗ, ꯑꯩꯅ ꯍꯌꯦꯡ ꯃꯇꯤꯛ ꯆꯥꯔꯕ ꯃꯇꯝꯗ ꯏꯃꯥꯕꯨ ꯃꯇꯤꯛ ꯆꯥꯅ ꯊꯝꯒꯅꯤ ꯍꯥꯏꯅ ꯏꯃꯥꯒꯤ ꯃꯐꯝꯗ ꯑꯩꯅ ꯍꯥꯏꯈꯤ꯫ ꯑꯗꯨꯕꯨ ꯗꯗꯥ, ꯍꯧꯖꯤꯛꯇꯤ꯫" "ꯂꯩꯁꯅꯥ, ꯁꯦ, ꯄꯨꯝꯅꯃꯛꯁꯤ ꯅꯪ ꯀꯥꯎꯊꯣꯛꯄ ꯉꯝꯃꯔꯣꯏꯗ꯭ꯔꯣ?" ꯉꯥꯟꯕ ꯂꯩꯁꯅꯥꯕꯨ ꯅꯨꯡꯁꯤꯅ ꯀꯣꯟꯕꯤꯗꯨꯅ ꯅꯣꯛꯐꯦꯠ ꯇꯧꯅ ꯍꯥꯏꯔꯛꯄꯅꯤ꯫ "ꯗꯗꯥ, ꯑꯩ ꯀꯔꯤ ꯍꯥꯏꯒꯗꯕꯅꯣ ꯈꯪꯗꯤꯌꯦ꯫ ꯑꯩ ꯋꯥꯈꯜ ꯊꯣꯛꯇ꯭ꯔꯦ꯫ ꯑꯩꯅ ꯍꯤꯡꯂꯤꯕ ꯑꯁꯤꯕꯨ ꯀꯅꯥꯒꯤꯅꯣ? ꯀꯅꯥꯒꯤꯗꯃꯛꯇꯅꯣ? ꯃꯃꯥꯒꯤ ꯃꯤꯅꯨꯡꯁꯤ ꯐꯪꯂꯔꯣꯏꯗꯕ ꯑꯩꯁꯤꯕꯨ ꯍꯤꯡꯂꯨꯕꯒꯤ ꯀꯔꯤ ꯀꯥꯟꯅꯔꯤꯕꯅꯣ?" ꯂꯩꯁꯅꯥ ꯁꯨꯠ ꯁꯨꯠ ꯇꯧꯗꯨꯅ ꯉꯥꯟꯕꯒꯤ ꯃꯊꯥꯅꯨꯡꯗ ꯃꯀꯣꯛꯇꯨ ꯉꯥꯁꯤꯟꯗꯨꯅ ꯍꯥꯏꯔꯛꯄꯅꯤ꯫ "ꯅꯪ ꯍꯤꯡꯈꯤꯒꯗꯕꯅꯤ꯫ ꯄꯨꯟꯁꯤꯒꯤ ꯑꯣꯏꯅ ꯃꯤꯁꯛ ꯑꯃꯒꯤꯗꯃꯛ ꯅꯪ ꯍꯤꯡꯈꯤꯒꯗꯕꯅꯤ꯫ ꯁꯦ, ꯀꯞꯀꯅꯨ꯫ ꯗꯗꯥ ꯋꯥ ꯍꯥꯏꯒꯦꯁꯦ꯫ ꯅꯪ ꯗꯗꯥꯗꯤ ꯅꯨꯡꯁꯤꯕ ꯅꯠꯇ꯭ꯔꯣ?" ꯂꯩꯁꯅꯥ ꯇꯤꯉꯛ ꯇꯤꯉꯛ ꯉꯥꯟꯕꯒꯤ ꯃꯊꯥꯗꯒꯤ ꯃꯁꯥꯗꯨ ꯍꯥꯏꯐꯦꯠ ꯆꯠꯊꯣꯛꯂꯒ ꯇꯞꯅ ꯉꯥꯟꯕꯗ ꯌꯦꯡꯂꯛꯏ꯫ ꯉꯥꯟꯕ ꯂꯩꯁꯅꯥꯒꯤ ꯃꯈꯨꯠꯇꯨ ꯅꯨꯡꯁꯤꯅ ꯄꯥꯏꯗꯨꯅ ꯍꯥꯏꯔꯛꯏ, "ꯅꯪꯅ ꯗꯗꯥꯕꯨ ꯅꯨꯡꯁꯤꯔꯗꯤ ꯍꯧꯈꯤꯕꯗ ꯊꯣꯛꯈꯤꯕ ꯊꯧꯗꯣꯛ ꯀꯌꯥꯗꯣ ꯅꯤꯡꯁꯤꯡꯂꯨꯔꯅꯨ꯫ ꯑꯗꯨꯒ ꯀꯔꯤꯒꯨꯝꯕ ꯅꯪꯅ ꯗꯗꯥꯕꯨ ꯅꯨꯡꯁꯤꯗ꯭ꯔꯒꯗꯤ ꯑꯩꯅ ꯍꯥꯏꯔꯤꯁꯤꯒꯤ ꯃꯍꯨꯠꯇ ꯅꯪꯅ ꯈꯜꯂꯤꯕ ꯑꯗꯨꯗ ꯑꯗꯨꯃꯛ ꯈꯜꯂꯒ ꯂꯩꯌꯨ꯫ ꯃꯗꯨꯗ ꯀꯔꯤ ꯀꯥꯟꯅꯕ ꯐꯪꯂꯛꯀꯦ ꯍꯥꯏꯕꯗꯣ ꯑꯃꯨꯛ ꯈꯜꯂꯨ꯫" "ꯗꯗꯥ, ꯑꯩ ꯀꯞꯄꯔꯣꯏꯒꯦ꯫ ꯑꯩ ꯗꯗꯥꯅ ꯍꯥꯏꯕ ꯏꯟꯒꯅꯤꯌꯦ꯫ ꯑꯩ ꯏꯃꯥꯒꯤ ꯋꯥꯈꯜ ꯈꯜꯂꯔꯣꯏꯒꯦ꯫" "ꯁꯦ, ꯀꯞꯀꯅꯣꯕ꯫" ꯉꯥꯟꯕ ꯂꯩꯁꯅꯥꯕꯨ ꯆꯦꯠꯅ ꯀꯣꯟꯁꯤꯟꯕꯤꯔꯤ꯫ ꯂꯩꯁꯅꯥꯁꯨ ꯃꯄꯥꯟ ꯊꯣꯡꯗ ꯄꯦꯟꯗꯕ ꯅꯨꯡꯉꯥꯏꯇꯕ ꯀꯌꯥ ꯂꯣꯠꯁꯤꯟꯗꯨꯅ ꯊꯃꯣꯏꯅꯨꯡꯗ ꯄꯨꯕ ꯊꯥꯡꯕ ꯉꯝꯂꯔꯣꯏꯗꯕ ꯑꯋꯥꯕ ꯀꯌꯥꯅ ꯊꯃꯣꯏꯅꯨꯡꯗ ꯊꯝꯗꯨꯅ ꯄꯦꯟꯅ ꯀꯞꯆꯔꯤ꯫ ꯋꯥ, ꯋꯥ, ꯅꯩꯔꯦ ꯀꯩꯅꯣ ꯁꯤꯗꯤ꯫ ꯃꯅꯤꯄꯨꯔꯒꯤ ꯑꯐꯥꯎꯕ ꯑꯐꯥꯎꯕꯤ ꯑꯦꯛꯇꯔꯁꯤꯡꯗꯤ ꯁꯤꯗ ꯂꯩꯔꯦ꯫ ꯍꯩ ꯔꯥꯀꯦꯁ, ꯐꯤꯂꯝ ꯅꯝꯒꯦꯅ ꯍꯦꯔꯣ ꯍꯦꯔꯣꯏꯅꯤ ꯅꯦꯛꯀꯦꯅ ꯍꯥꯏꯔꯛꯑꯗꯤ ꯁꯤꯗ ꯂꯩꯔꯦꯍꯦ꯫" ꯖꯤꯇꯦꯁ ꯀꯔꯦꯝꯅꯅ ꯅꯣꯛꯇꯨꯅ ꯔꯥꯀꯦꯁ ꯑꯃꯗꯤ ꯖꯤꯠꯇ ꯑꯣꯟꯁꯤꯟꯗꯨꯅ ꯍꯥꯏꯔꯛꯄꯅꯤ꯫ ꯉꯥꯟꯕ ꯂꯩꯁꯅꯥꯕꯨ ꯀꯣꯜꯂꯤꯕ ꯑꯗꯨ ꯊꯥꯗꯣꯛꯇꯨꯅ ꯅꯥꯀꯟꯗ ꯐꯠ ꯌꯦꯡꯊꯣꯔꯛꯏ꯫ "ꯑꯣ, ꯅꯨꯡꯉꯥꯏꯕꯤꯗꯤꯅꯦ꯫ ꯉꯁꯤꯗꯤ ꯑꯐꯥꯎꯕ ꯑꯐꯥꯎꯕꯤ ꯁꯨꯄꯔꯁ꯭ꯇꯥꯔ ꯑꯅꯤꯁꯦ ꯂꯩꯀꯣꯜꯗ ꯊꯥꯕꯤꯕ ꯇꯥꯔꯦꯗꯅ, ꯑꯗꯨꯁꯨ ꯃꯄꯨꯒꯤ ꯂꯩꯀꯣꯜꯗ꯫" ꯉꯥꯟꯕ ꯂꯩꯁꯅꯥꯕꯨ ꯉꯥꯟꯕꯒꯤ ꯇꯨꯡꯗ ꯂꯦꯞꯍꯟꯗꯨꯅ ꯅꯣꯛꯐꯦꯠ ꯇꯧꯅ ꯅꯣꯛꯂꯒ ꯖꯤꯇꯤꯁꯇ ꯌꯦꯡꯗꯨꯅ ꯍꯥꯏꯔꯛꯏ, "ꯀꯩꯅꯣ ꯅꯣꯏꯅ ꯑꯩꯈꯣꯏꯒꯤ ꯇꯨꯡꯗ ꯀꯣꯏꯁꯦꯟ ꯁꯦꯟꯅꯔꯤꯁꯤꯅ? ꯊꯧ ꯂꯩꯇꯕ ꯃꯤ ꯌꯥꯝ ꯃꯥꯜꯂꯦ꯫ ꯑꯗꯨꯃꯥꯏꯅ ꯇꯧꯗꯣꯏ ꯁꯔꯨꯛꯅꯦ, ꯅꯒꯨꯟ ꯏꯒꯨꯟ ꯌꯦꯡꯅꯔꯁꯦ꯫" ꯖꯤꯇꯤꯁ ꯅꯣꯛꯂꯒ, "ꯀꯔꯤꯑꯕ? ꯏꯒꯨꯟ ꯅꯒꯨꯟ? ꯑꯩꯅ ꯅꯍꯥꯟꯈꯩ ꯁꯨꯈꯪ ꯈꯪꯗꯕ ꯋꯥ ꯉꯥꯛꯇ ꯇꯥꯏ ꯋꯥꯅꯤ꯫ ꯔꯥꯀꯦꯁ, ꯅꯍꯥ ꯃꯆꯥꯁꯤ ꯏꯒꯨꯟ ꯃꯒꯨꯟ ꯄꯜꯂꯤꯅꯦꯍꯦ꯫ ꯀꯃꯥꯏꯅ ꯇꯧꯗꯣꯏꯅꯣ ꯈꯪꯗꯦꯅꯦ ꯑꯩꯕꯨ꯫" ꯔꯥꯀꯦꯁ ꯅꯣꯛꯂꯒ, "ꯊꯣꯛ ꯁꯠꯇꯣꯛꯂꯒ ꯃꯔꯨ ꯑꯅꯤꯔ ꯑꯍꯨꯝꯂ ꯀꯩꯅꯣ ꯄꯤꯖꯈ꯭ꯔꯣ ꯀꯩꯗꯧꯔꯒꯦ? ꯀꯌꯥꯝ ꯋꯥꯄꯣꯠꯅꯣ ꯏꯌꯥꯝꯕ?" ꯖꯤꯠꯅ, "ꯑꯁ ꯏꯌꯥꯝꯕ, ꯑꯔꯦꯝꯕꯗ ꯃꯇꯝ ꯃꯥꯡꯍꯜꯂꯔꯣꯏꯁꯤꯗ꯫ ꯕꯩꯇ꯭ꯔꯥꯅꯤ ꯇꯨꯔꯦꯜꯗ ꯀꯣꯛ ꯂꯥꯜꯍꯟꯈꯣ ꯀꯩꯗꯧꯔꯒꯦ? ꯃꯤꯠꯃꯥꯡꯗ ꯃꯁꯦꯡ ꯃꯔꯥꯡ ꯑꯣꯏꯅ ꯁꯨꯝ ꯊꯝꯃꯒ ꯂꯩꯕꯁꯦ ꯏꯁꯥꯗ ꯍꯩꯅꯗꯕ ꯃꯑꯣꯡꯗ ꯇꯨꯃꯤꯠ ꯀꯥꯡꯅ ꯆꯤꯛꯄꯗꯧꯅ ꯆꯞ ꯃꯥꯟꯅꯩ ꯋꯥꯅꯤ꯫" ꯉꯥꯟꯕꯅ, "ꯍꯩ, ꯀꯩꯅꯣ ꯅꯪ ꯉꯥꯡꯉꯤꯗꯣ?" ꯖꯤꯠ ꯀꯔꯦꯝꯅꯅ, "ꯄꯦꯠꯄ ꯄꯦꯠꯄ ꯉꯥꯡꯉꯤꯅꯦꯍꯦ, ꯂꯥꯜꯂꯝꯗꯥꯏꯁꯤꯗ꯫ ꯑꯍꯜ ꯂꯃꯟꯒꯤ ꯄꯥꯎꯔꯧꯗ ꯁꯤꯔꯝꯗꯥꯏꯒꯤ ꯃꯇꯝꯁꯤ ꯀꯣꯏꯆꯠ ꯆꯠꯅꯤꯡꯉꯤ, ꯄꯪꯎ ꯎꯏꯗꯨꯅꯤꯅꯦ ꯍꯥ?" ꯖꯤꯇꯤꯁꯅ, "ꯌꯥꯔꯦ, ꯅꯣꯏ ꯇꯨꯃꯤꯟ ꯂꯩꯌꯨ, ꯑꯩ ꯇꯧꯒꯦꯁꯦ꯫" ꯖꯤꯇꯤꯁ ꯃꯁꯥꯗꯨ ꯌꯥꯝꯅ ꯀꯥꯛꯅ ꯉꯥꯟꯕꯒꯤ ꯅꯥꯛꯇ ꯆꯪꯂꯛꯏ꯫ ꯃꯁꯥꯗꯨ ꯍꯥꯏꯐꯦꯠ ꯆꯦꯞꯂꯒ ꯀꯔꯦꯝꯅꯅ ꯀꯔꯦꯝꯅꯕꯒꯤ ꯃꯑꯣꯡꯗ ꯍꯥꯏꯔꯛꯏ, "ꯀꯩꯕ? ꯅꯪ ꯉꯁꯥꯏꯒꯤꯗꯣ? ꯑꯩꯈꯣꯏꯅ ꯍꯥꯏꯔꯤꯁꯦ ꯅꯪ ꯑꯃꯠꯇ ꯈꯪꯗ꯭ꯔꯦ ꯍꯥꯏꯕ ꯅꯠꯇ꯭ꯔꯣ?" ꯖꯤꯇꯤꯁꯅ ꯇꯧꯔꯤꯕ ꯃꯑꯣꯡꯗꯨꯗ ꯉꯥꯟꯕ ꯈꯥꯡꯕ ꯉꯝꯗ꯭ꯔꯗꯨꯅ ꯖꯤꯇꯤꯁꯀꯤ ꯃꯃꯥꯏꯗ ꯀꯤꯟꯅ ꯊꯤꯜꯂꯤ꯫ ꯖꯤꯇꯤꯁ ꯃꯁꯥꯗꯨ ꯅꯥꯀꯟ ꯑꯃꯗ ꯆꯠꯊꯣꯛꯇꯨꯅ ꯃꯈꯨꯠ ꯅꯥꯝꯃꯅ ꯃꯃꯥꯏꯗꯨ ꯄꯥꯏꯗꯨꯅ ꯆꯩꯅꯥ ꯑꯗꯨꯕꯨ ꯈꯥꯡꯂꯤ꯫ ꯔꯥꯀꯦꯁ ꯑꯃꯗꯤ ꯖꯤꯠ ꯉꯥꯟꯕꯒꯤ ꯅꯥꯛꯇ ꯆꯦꯟꯁꯤꯜꯂꯛꯏ꯫ ꯈꯪꯍꯧꯗꯦ, ꯅꯨꯄꯥ ꯑꯅꯤꯗꯨ ꯁꯦꯀꯦꯟ ꯑꯃꯗ ꯉꯥꯟꯕꯒꯤ ꯈꯨꯇꯨꯝ ꯑꯆꯧꯕꯗꯨꯅ ꯊꯥꯗꯨꯅ ꯅꯥꯀꯟ ꯅꯥꯀꯟꯗ ꯁꯟꯗꯨꯅ ꯇꯥꯈꯤ꯫ ꯉꯥꯟꯕ ꯖꯤꯠꯀꯤ ꯃꯅꯥꯛꯇ ꯑꯃꯨꯛ ꯆꯪꯁꯤꯜꯂꯛꯂꯒ ꯖꯤꯠꯀꯤ ꯃꯁꯥꯗꯨ ꯃꯈꯨꯠ ꯅꯥꯝꯃꯅ ꯆꯤꯡꯈꯠꯇꯨꯅ ꯍꯥꯏꯔꯛꯏ, "ꯍꯩ, ꯃꯤ ꯃꯆꯥ, ꯅꯣꯏꯒꯨꯝꯕ ꯋꯥꯈꯜ ꯌꯥꯎꯗꯕ, ꯀꯣꯛ ꯌꯥꯎꯗꯕ ꯅꯣꯏꯒꯨꯝꯕ ꯀꯌꯥ ꯂꯩꯕꯁꯤꯅꯅꯦ ꯑꯁꯦꯡꯕ ꯏꯔꯝꯗꯝ ꯃꯅꯤꯄꯨꯔꯁꯤꯕꯨ ꯃꯥꯡꯊꯣꯛꯂꯤꯕꯁꯦ꯫ ꯃꯤ ꯑꯃꯒꯤ ꯃꯃꯜꯕꯨ ꯀꯩꯁꯨ ꯂꯩꯇꯅ ꯈꯟꯕ, ꯀꯩꯁꯨ ꯂꯩꯇꯅ ꯎꯕ, ꯅꯨꯄꯤ ꯑꯉꯥꯡꯕꯨ ꯁꯥꯟꯅꯄꯣꯠꯀꯨꯝ ꯎꯕ, ꯇꯨꯡꯒꯤ ꯃꯤ ꯑꯣꯏꯔꯛꯀꯗꯕ ꯑꯁꯥ ꯀꯌꯥ ꯊꯝꯂꯤꯕ ꯍꯧꯒꯠꯂꯛꯂꯤꯕ ꯅꯍꯥ ꯀꯌꯥꯕꯨ ꯅꯈꯣꯏꯅ ꯐꯠꯇꯕ ꯍꯩꯅꯕꯤ ꯊꯝꯍꯟꯗꯨꯅ, ꯐꯠꯇꯕ ꯋꯥꯈꯜ ꯇꯥꯍꯟꯗꯨꯅ, ꯅꯈꯣꯏꯒꯨꯝꯅ ꯀꯥꯟꯅꯗꯕ, ꯃꯃꯜ ꯂꯩꯇꯕ ꯃꯤ ꯑꯣꯏꯍꯟꯅꯕ ꯁꯤꯜꯂꯤꯕ ꯅꯈꯣꯏꯗꯤ ꯍꯤꯡꯅ ꯊꯝꯒꯗꯕ ꯅꯠꯇꯦ, ꯍꯤꯡꯐꯨꯝ ꯐꯨꯝꯒꯗꯕꯅꯦ꯫" ꯉꯥꯟꯕ ꯑꯁꯤ ꯍꯥꯏꯗꯨꯅ ꯖꯤꯠꯇ ꯈꯨꯠ ꯊꯥꯒꯦ ꯍꯦꯛ ꯇꯧꯕꯒ, ꯇꯨꯡꯂꯣꯝꯗꯒꯤ ꯖꯤꯇꯤꯁꯅ ꯉꯥꯟꯕꯒꯤ ꯃꯀꯣꯛꯇ ꯌꯣꯠꯆꯩ ꯑꯃꯅ ꯊꯣꯝꯂꯛꯈꯤ꯫ ꯉꯥꯟꯕ ꯃꯈꯨꯠꯇꯨꯅ ꯃꯀꯣꯛꯇꯨ ꯀꯟꯅ ꯄꯥꯏꯔꯤ꯫ ꯃꯤꯅꯨꯡꯁꯤ ꯈꯪꯗꯕ ꯁꯥꯒꯤ ꯋꯥꯈꯜ ꯆꯦꯟꯕ ꯖꯤꯇꯤꯁꯅ ꯑꯃꯨꯛꯁꯨ ꯌꯣꯠꯆꯩꯗꯨꯅ ꯁꯥꯐꯨ ꯀꯟꯅ ꯑꯃꯨꯛ ꯉꯥꯟꯕꯒꯤ ꯃꯀꯣꯛꯇ ꯊꯣꯝꯃꯤ꯫ ꯉꯥꯟꯕ ꯃꯀꯣꯛꯇꯨ ꯄꯥꯏꯔꯗꯨꯅ ꯂꯩꯃꯥꯏꯗ ꯂꯣꯡꯅ ꯍꯥꯏꯊꯈꯤ꯫ ꯏꯈꯦꯡ ꯀꯌꯥꯅ ꯉꯥꯟꯕꯒꯤ ꯃꯀꯣꯛꯇꯒꯤ ꯆꯦꯟꯊꯔꯛꯇꯨꯅ ꯑꯀꯣꯏꯕꯗ ꯏꯅ ꯄꯨꯡꯉꯥꯡ ꯉꯥꯡꯈ꯭ꯔꯦ꯫ ꯉꯥꯟꯕ ꯌꯥꯝꯅ ꯋꯥꯅ ꯏ ꯇꯩꯔꯕ ꯃꯈꯨꯠ ꯅꯥꯀꯟ ꯑꯃꯅ ꯃꯆꯤꯟꯕꯥꯟꯗꯨ ꯃꯦꯟꯗꯨꯅ ꯂꯩꯔꯤꯕ ꯂꯩꯁꯅꯥꯗ ꯌꯦꯡꯂꯛꯏ꯫ ꯂꯩꯁꯅꯥꯒꯤ ꯆꯤꯟꯕꯥꯟꯗꯨ ꯀꯔꯤꯒꯨꯝꯕ ꯑꯃꯅ ꯐꯥꯗꯨꯅ ꯃꯈꯨꯠ ꯑꯅꯤꯗꯨ ꯔꯥꯀꯦꯁꯅ ꯄꯥꯏꯁꯤꯟꯗꯨꯅ ꯂꯩꯔꯝꯃꯤ꯫ ꯖꯤꯇꯦꯁ ꯀꯔꯦꯝꯅꯅ ꯅꯣꯛꯂꯒ ꯌꯣꯠꯆꯩꯗꯨ ꯄꯥꯏꯗꯨꯅ ꯃꯁꯥꯗꯨ ꯍꯥꯏꯐꯦꯠ ꯀꯨꯟꯊꯔꯛꯏ꯫ ꯑꯗꯨꯒ ꯃꯈꯨꯠ ꯅꯥꯝꯃꯅ ꯉꯥꯟꯕꯒꯤ ꯃꯀꯣꯛꯇꯨ ꯄꯥꯏꯗꯨꯅ ꯐꯠ ꯆꯤꯡꯈꯠꯂꯤ꯫ ꯃꯥꯒꯤ ꯃꯑꯣꯡꯗꯨ ꯂꯛꯅꯕꯒꯤ ꯃꯑꯣꯡꯅꯤ꯫ ꯖꯤꯇꯦꯁ ꯑꯃꯨꯛ ꯐꯨꯛ ꯍꯧꯒꯠꯇꯨꯅ ꯉꯥꯟꯕꯒꯤ ꯃꯈꯣꯡ ꯂꯩꯔꯤꯕ ꯑꯗꯣꯝꯗ ꯆꯠꯂꯤ꯫ ꯈꯪꯍꯧꯗꯦ, ꯃꯆꯤꯟ ꯇꯨꯝꯕ ꯌꯣꯠꯆꯩꯗꯨꯅ ꯉꯥꯟꯕꯒꯤ ꯃꯈꯣꯡꯗ ꯁꯥꯐꯨ ꯀꯟꯅ ꯍꯟꯖꯤꯟ ꯍꯟꯖꯤꯟ ꯊꯤꯟꯖꯤꯟꯈꯤꯔꯝꯃꯤ꯫ ꯑꯥ! ꯖꯤꯇꯦꯁ ꯀꯔꯦꯝꯅꯅ, "ꯅꯨꯡꯉꯥꯏꯔꯝꯃꯅꯤꯅꯦ ꯍꯥ, ꯍꯧꯖꯤꯛꯇꯤꯅ ꯊꯨꯠ ꯂꯥꯎꯕ ꯏꯝꯐꯥꯜ ꯃꯆꯥ ꯅꯪꯅ ꯖꯤꯇꯦꯁ ꯑꯩꯉꯣꯟꯗ ꯁꯤꯡꯅꯔꯛꯂꯕꯗꯤ ꯁꯤꯖꯒꯦꯗꯅꯦ꯫ ꯑꯔꯦꯝꯕꯗ ꯄꯨꯟꯁꯤꯒꯤ ꯇꯥꯡꯀꯛ ꯑꯃꯗ ꯅꯄꯨꯟꯁꯤꯗꯣ ꯑꯔꯦꯝꯕꯗ ꯃꯥꯡ ꯇꯥꯕꯅꯤꯅꯦ ꯍꯥ꯫ ꯀꯔꯤꯗꯤ ꯎꯄꯥꯏ ꯂꯩ? ꯁꯤꯕ ꯅꯠꯇꯅ꯫" ꯖꯤꯇꯦꯁ ꯑꯁꯤ ꯍꯥꯏꯗꯨꯅ ꯌꯣꯠꯆꯩꯗꯨ ꯄꯥꯏꯗꯨꯅ ꯂꯩꯁꯅꯥꯅ ꯂꯩꯔꯤꯕ ꯑꯗꯣꯝꯗ ꯑꯃꯨꯛ ꯆꯪꯈꯤ꯫ ꯉꯥꯟꯕ ꯏꯍꯤꯡ ꯅꯥꯍꯤꯡ ꯁꯥꯔꯕ ꯃꯈꯨꯠꯇꯨꯅ ꯃꯌꯥꯗꯨ ꯀ꯭ꯔꯛ ꯀ꯭ꯔꯛ ꯆꯤꯛꯇꯨꯅ ꯃꯈꯨꯠ ꯑꯃꯅ ꯂꯥꯝꯃꯤ꯫ ꯆꯪꯈꯤꯅꯨ ꯍꯥꯏꯕꯒꯤ ꯃꯑꯣꯡꯅꯤ ꯃꯥꯒꯤꯗꯨ꯫ ꯖꯤꯇꯦꯁ ꯂꯩꯁꯅꯥꯒꯤ ꯃꯅꯥꯛꯇ ꯌꯧꯔꯗꯨꯅ ꯀꯔꯦꯝꯅꯅ ꯉꯥꯟꯕꯗ ꯑꯣꯟꯁꯤꯟꯗꯨꯅ ꯍꯥꯏꯔꯛꯏ, "ꯁꯤꯔꯣ ꯅꯪꯅ ꯍꯥꯏꯔꯤꯁꯦ? ꯑꯣ, ꯅꯨꯡꯉꯥꯏꯇꯦꯅꯦ꯫ ꯅꯪꯒꯤ ꯊꯋꯥꯏ ꯅꯪꯒꯤ ꯅꯨꯡꯁꯤꯕꯤꯁꯦ ꯉꯁꯤꯗꯤ ꯑꯩꯅ ꯂꯩꯈꯣꯛꯇꯒꯤ ꯊꯥꯗꯠꯆꯔꯒꯦꯅꯦ ꯍꯥ?" ꯖꯤꯇꯦꯁ ꯑꯁꯤ ꯍꯥꯏꯗꯨꯅ ꯂꯩꯁꯅꯥꯗ ꯑꯣꯟꯁꯤꯟꯗꯨꯅ ꯂꯩꯁꯅꯥꯒꯤ ꯃꯈꯨꯠꯇꯨ ꯄꯥꯏꯗꯨꯅ ꯅꯥꯀꯟ ꯑꯃꯗ ꯄꯨꯅꯕ ꯍꯣꯠꯅꯩ꯫ ꯃꯐꯝꯗꯨ ꯃꯤ ꯇꯥꯗꯕꯒ ꯃꯤ ꯀꯌꯥ ꯆꯠꯅꯗꯕꯒ ꯃꯄꯥ ꯊꯣꯛꯅꯈꯤꯗꯨꯅ ꯇꯧꯔꯤꯕ ꯃꯌꯥꯝꯁꯤ ꯑꯃꯠꯇ ꯈꯪꯗꯦ꯫ ꯂꯝꯕꯤꯗꯨꯒꯤ ꯅꯥꯀꯟꯗ ꯅꯥꯔꯛ ꯃꯣꯡꯁꯣꯡ ꯑꯣꯏꯅ ꯇꯧꯕ ꯉꯥꯟꯕꯅ ꯂꯩꯔꯤꯕ ꯑꯗꯨꯋꯥꯏꯗꯒꯤ ꯈꯔ ꯆꯠꯊꯣꯛꯂꯒ ꯂꯩꯁꯅꯥꯕꯨ ꯄꯨꯁꯤꯜꯂꯛꯇꯨꯅ ꯂꯥꯛꯇꯅ ꯂꯩꯁꯅꯥꯕꯨ ꯂꯩꯃꯥꯏꯗ ꯏꯟꯊꯣꯛꯈꯤ꯫ ꯇꯧꯔꯤꯕꯁꯤꯡꯗꯨ ꯉꯥꯟꯕꯅ ꯏꯐꯣꯡ ꯐꯣꯡꯅ ꯎꯔꯤꯕꯅꯤ꯫ ꯃꯅꯥꯛꯇꯅ ꯖꯤꯠ ꯂꯦꯞꯇꯨꯅ ꯂꯩ꯫ ꯖꯤꯇꯦꯁ ꯂꯩꯁꯅꯥꯒꯤ ꯃꯆꯤꯟꯗ ꯃꯦꯜꯂꯤꯕꯗꯨ ꯃꯈꯨꯠꯅ ꯐꯠ ꯂꯧꯊꯣꯛꯇꯨꯅ ꯅꯣꯛꯐꯦꯠ ꯇꯧꯅ ꯀꯔꯦꯝꯅꯅ ꯂꯩꯁꯅꯥꯗ ꯑꯣꯟꯁꯤꯟꯗꯨꯅ ꯑꯁꯨꯛꯀꯤ ꯃꯇꯤꯛ ꯅꯛꯁꯤꯟꯗꯨꯅ ꯂꯩ꯫ "ꯑꯩꯕꯨ ꯊꯥꯗꯣꯛꯄꯤꯌꯨ, ꯗꯥ ꯖꯤꯇꯦꯁ꯫ ꯑꯩ ꯌꯥꯝ ꯂꯥꯟꯈ꯭ꯔꯦ꯫ ꯑꯩꯅ ꯂꯥꯟꯈ꯭ꯔꯕꯁꯨ ꯗꯥ ꯖꯤꯇꯦꯁꯅ ꯉꯥꯛꯄꯤꯌꯨ꯫" ꯖꯤꯇꯦꯁ ꯀꯔꯦꯝꯅꯅ, "ꯀꯩꯅꯣꯅꯦ ꯍꯥꯏꯁꯤꯕꯣ? ꯆꯥꯅꯤꯡꯅ ꯆꯥꯔꯒꯦꯅ ꯄꯨꯔꯛꯂꯕ ꯄꯣꯠꯁꯛ ꯑꯃꯕꯨ ꯃꯇꯧ ꯀꯔꯝꯅ? ꯃꯗꯨ ꯌꯥꯔꯣꯏꯗ꯫" ꯖꯤꯇꯦꯁ ꯂꯩꯁꯅꯥꯒꯤ ꯅꯥꯛꯇ ꯆꯪꯁꯤꯜꯂꯛꯇꯨꯅ ꯂꯩꯁꯅꯥꯒꯤ ꯃꯅꯥ ꯑꯗꯨꯋꯥꯏꯗ ꯇꯞꯅ ꯁꯣꯜꯂꯛꯏ꯫ "ꯅꯪꯕꯨ ꯃꯃꯥꯡꯗ ꯀꯩ ꯀꯩꯅꯣ ꯌꯥꯝꯅ ꯑꯩꯉꯣꯟꯗ ꯍꯥꯏꯈꯤꯗꯥꯏꯅꯦ? ꯅꯍꯥꯟꯅ ꯏꯔꯦꯟꯖꯅ ꯁꯥꯟꯅꯕ ꯌꯥꯕ ꯋꯥꯍꯩꯁꯤꯡꯗꯨ ꯍꯧꯖꯤꯛꯇꯤ ꯀꯔꯤ ꯑꯣꯏꯔꯦꯁꯦ? ꯑꯩꯅ ꯋꯥꯈꯜꯗ ꯑꯩꯅ ꯅꯤꯡꯈꯤꯕ ꯊꯕꯛꯇꯤ ꯑꯩ ꯄꯨꯟꯁꯤꯗ ꯇꯧꯗꯅ ꯈꯛꯇꯣꯛꯈꯤꯗꯦ꯫ ꯑꯗꯨꯅ ꯅꯪꯁꯨ ꯁꯦꯀꯦꯟ ꯈꯔꯗ ꯑꯣꯏꯔꯕꯁꯨ ꯑꯩꯒꯤ ꯑꯣꯏꯖꯒꯦꯕ꯫ ꯅꯪ ꯌꯥꯔꯕ ꯅꯠꯇ꯭ꯔꯣ? ꯌꯥꯗ꯭ꯔꯁꯨ ꯀꯩꯁꯨ ꯀꯥꯟꯅꯔꯣꯏꯗ꯫ ꯑꯩꯅ ꯑꯣꯏꯔꯗꯕꯅꯤ꯫ ꯀꯩ ꯍꯥꯏꯅꯤꯡꯒꯦ?" ꯂꯩꯁꯅꯥ ꯀꯞꯅ ꯀꯞꯅ ꯃꯈꯨꯠꯇꯨ ꯂꯣꯟꯅꯗꯨꯅ ꯉꯥꯟꯕꯗ ꯌꯦꯡꯗꯨꯅ ꯖꯤꯇꯦꯁꯇ ꯍꯥꯏꯔꯛꯏ꯫ "ꯑꯩꯕꯨ ꯅꯆꯜꯃꯛꯅꯤ ꯈꯟꯕꯤꯌꯨ, ꯗꯥ ꯖꯤꯇꯦꯁ꯫ ꯑꯩ ꯌꯥꯝ ꯂꯥꯟꯈ꯭ꯔꯦ꯫ ꯑꯩꯕꯨ ꯉꯥꯛꯄꯤꯌꯨ꯫" ꯖꯤꯇꯦꯁ ꯂꯦꯞꯈꯠꯂꯛꯂꯒ ꯀꯔꯦꯝꯅꯅ, ꯀꯔꯦꯝꯅꯕ ꯃꯑꯣꯡꯗ ꯅꯣꯛꯂꯒ ꯂꯩꯁꯅꯥꯒꯤ ꯃꯁꯝꯗꯨ ꯂꯥꯛꯇꯨꯅ ꯆꯤꯡꯈꯠꯂꯛꯏ꯫ ꯂꯩꯁꯅꯥ ꯖꯤꯇꯦꯁꯀꯤ ꯃꯈꯨꯠꯇꯨ ꯄꯥꯏꯗꯨꯅ ꯍꯥꯏꯔꯛꯏ, "ꯑꯩꯕꯨ ꯉꯥꯛꯄꯤꯌꯨ, ꯗꯥ ꯖꯤꯇꯦꯁ꯫ ꯑꯩꯕꯨ ꯅꯆꯜꯃꯛꯅꯤ ꯈꯟꯕꯤꯌꯣ꯫ ꯑꯩꯈꯣꯏꯕꯨ ꯊꯥꯗꯣꯛꯄꯤꯌꯣ꯫" ꯖꯤꯇꯦꯁ ꯅꯠꯇꯕ ꯃꯑꯣꯡꯗ ꯅꯠꯇꯕ ꯃꯤꯠꯌꯦꯡ ꯌꯦꯡꯗꯨꯅ ꯂꯩꯁꯅꯥꯗ ꯃꯥꯒꯤ ꯐꯠꯇꯕ ꯍꯩꯅꯕꯤ ꯀꯌꯥꯗꯨ ꯇꯧꯅꯕ ꯍꯣꯠꯅꯔꯛꯂꯤ꯫ ꯁꯣꯝꯗꯁꯨ ꯉꯥꯟꯕ ꯖꯤꯇꯦꯁꯅ ꯇꯧꯔꯤꯕꯗꯨ ꯎꯔꯒ ꯃꯁꯥꯗꯨ ꯈꯥꯡꯕ ꯉꯝꯂꯝꯗꯦ꯫ ꯃꯁꯥꯗꯨ ꯂꯩꯃꯥꯏꯗꯒꯤ ꯇꯞꯅ ꯇꯞꯅ ꯍꯧꯒꯠꯂꯛꯇꯨꯅ ꯃꯅꯥꯛꯇ ꯂꯦꯞꯂꯤꯕ ꯖꯤꯠꯄꯨ ꯀꯤꯟꯅ ꯊꯤꯟꯈꯤ꯫ ꯑꯗꯨꯒ ꯃꯥꯒꯤ ꯑꯊꯤꯐꯝꯗ ꯀꯟꯅ ꯀꯥꯎꯁꯤꯟꯈꯤ꯫ "ꯑꯌꯣ!" ꯖꯤꯠ ꯃꯁꯥꯗꯨ ꯁꯨꯞꯆꯤꯟꯗꯨꯅ ꯂꯩꯃꯥꯏꯗ ꯊꯔꯣ ꯊꯔꯣ ꯑꯣꯟꯗꯨꯅ ꯈꯥꯡꯂꯤ꯫ ꯔꯥꯀꯦꯁꯁꯨ ꯉꯥꯟꯕꯒꯤ ꯅꯥꯛꯇ ꯆꯦꯟꯁꯤꯜꯂꯛꯇꯨꯅ ꯉꯥꯟꯕꯗ ꯈꯨꯠ ꯊꯥꯅꯕ ꯍꯣꯠꯅꯔꯛꯏ꯫ ꯉꯥꯟꯕ ꯃꯈꯣꯡꯗꯨ ꯁꯦꯛꯂꯤ ꯁꯦꯛꯂꯤ ꯂꯦꯞꯄ ꯉꯝꯕꯣꯏ ꯉꯝꯗꯕꯣꯏ ꯇꯧꯗꯨꯅ ꯏꯍꯤꯡ ꯅꯥꯍꯤꯡ ꯁꯥꯔꯕ ꯃꯈꯨꯠꯇꯨꯅ ꯔꯥꯀꯦꯁꯀꯤ ꯃꯈꯧꯔꯤ ꯆꯔꯝꯗꯨ ꯃꯦꯠꯂꯝꯃꯤ꯫ "ꯃꯤꯅꯥꯏ, ꯃꯤꯅꯥꯏ ꯃꯆꯥꯁꯥ, ꯅꯪ, ꯅꯪ!" ꯑꯁꯤ ꯍꯥꯏꯗꯨꯅ ꯉꯥꯟꯕ ꯔꯥꯀꯦꯁꯀꯤ ꯆꯔꯝꯗꯨ ꯄꯥꯏꯗꯨꯅ ꯐꯩꯔꯦꯡ ꯇꯨꯔꯦꯡ ꯂꯪꯈꯤ꯫ ꯁꯣꯝꯗꯁꯨ ꯖꯤꯇꯦꯁ ꯃꯈꯨꯠ ꯑꯅꯤꯗꯨꯅ ꯂꯩꯁꯅꯥꯒꯤ ꯃꯈꯨꯠꯇꯨ ꯄꯥꯏꯁꯤꯟꯗꯨꯅ ꯂꯩꯃꯥꯏꯗ ꯅꯝꯗꯨꯅ ꯃꯥꯒꯤ ꯑꯄꯥꯝꯕꯗꯨ ꯄꯥꯡꯊꯣꯛꯅꯕ ꯍꯣꯠꯅꯔꯤ꯫ "ꯗꯗꯥ!" ꯉꯥꯟꯕ ꯃꯁꯥꯗꯨ ꯍꯥꯏꯔꯤ ꯍꯥꯏꯔꯤ ꯇꯧꯗꯨꯅ ꯖꯤꯇꯦꯁꯅ ꯂꯩꯔꯤꯕ ꯑꯗꯣꯝꯗ ꯂꯥꯛꯂꯤ꯫ ꯈꯪꯍꯧꯗꯦ, ꯉꯥꯟꯕ ꯇꯨꯡꯂꯣꯝꯗꯒꯤ ꯖꯤꯠꯅ ꯅꯨꯡ ꯑꯆꯧꯕ ꯑꯃ ꯄꯥꯏꯗꯨꯅ ꯃꯀꯣꯛꯇꯨꯗ ꯊꯥꯔꯛꯈꯤ꯫ ꯃꯇꯝ ꯈꯔꯒꯤ ꯃꯃꯥꯡꯗꯅꯤ꯫ "ꯃꯟꯗꯣꯝꯆꯥ, ꯀꯩꯗꯧꯔꯒꯦꯅꯦ ꯅꯪꯕꯣ? ꯃꯄꯥꯟꯗ ꯆꯥꯏꯔꯤ ꯈꯣꯠꯂꯤ ꯃꯌꯥꯝꯁꯤ ꯑꯃꯨꯛꯇ ꯂꯣꯏꯁꯤꯜꯂꯨ ꯂꯥꯎꯅꯦ꯫" ꯆꯥꯎꯕ ꯃꯥꯒꯤ ꯅꯨꯄꯤ ꯄꯨꯔꯅꯤꯃꯥꯕꯨ ꯀꯧꯗꯨꯅ ꯍꯥꯏꯔꯛꯄꯅꯤ꯫ "ꯃꯤꯅ ꯀꯧꯕꯗ ꯁꯨꯈꯨꯝ ꯈꯨꯝꯃꯔꯣꯏꯗꯕꯅꯤ꯫ ꯃꯤꯅ ꯀꯧꯔꯤꯁꯤ ꯀꯔꯤꯅꯣꯁꯦ ꯊꯣꯔꯛꯑꯣꯏꯗꯕꯅꯦꯕ꯫" ꯆꯥꯎꯕ ꯃꯥꯡꯒꯣꯜ ꯂꯦꯞꯇꯨꯅ ꯃꯥꯡꯒꯣꯜꯗ ꯆꯥꯏꯔꯤꯕ ꯃꯌꯥꯝꯗꯨ ꯍꯥꯏꯐꯦꯠ ꯌꯦꯡꯂꯝꯗꯨꯅ ꯐꯠ ꯏꯃꯨꯡꯗ ꯆꯪꯂꯛꯏ꯫ ꯊꯣꯡꯖꯤꯟꯗꯨ ꯍꯦꯛ ꯀꯥꯟꯁꯤꯜꯂꯛꯄꯒ ꯃꯌꯥꯏ ꯀꯥꯗ ꯃꯥꯒꯤ ꯅꯨꯄꯤ ꯄꯨꯔꯅꯤꯃꯥ ꯁꯣꯐꯥꯔꯣꯝꯗ ꯑꯣꯟꯁꯤꯟꯗꯨꯅ ꯆꯦꯞꯅ ꯃꯈꯣꯡ ꯑꯅꯤꯗꯨ ꯇꯤꯡꯊꯣꯛꯇꯨꯅ ꯍꯤꯞꯂꯒ ꯂꯩꯔꯝꯃꯤ꯫ ꯁꯣꯐꯥꯗꯨꯒꯤ ꯅꯥꯀꯟꯗ ꯆꯥꯎꯕ ꯉꯦꯛ ꯐꯝꯊꯔꯒ, "ꯃꯤꯅ ꯀꯧꯔꯤꯁꯤ ꯈꯨꯝꯗꯒꯩ ꯐꯖꯅ ꯒ꯭ꯌꯥꯟ ꯇꯥꯅ ꯇꯨꯝꯂꯒ ꯂꯩꯔꯝꯃꯤꯅꯦꯁꯦ꯫ ꯍꯩ, ꯃꯗꯣꯝꯆꯥ, ꯇꯥꯕ꯭ꯔꯅꯦ ꯅꯪꯕꯨ? ꯃꯗꯣꯝꯆꯥ!" ꯍꯟꯖꯤꯟ ꯍꯟꯖꯤꯟ ꯀꯧꯕꯗ ꯄꯥꯎꯈꯨꯝ ꯃꯆꯦꯠ ꯑꯃꯠꯇ ꯀꯥꯡꯊꯣꯔꯛꯇ ꯁꯨꯈꯨꯝ ꯈꯨꯝꯂꯛꯇꯕꯗꯨꯗ ꯆꯥꯎꯕ ꯃꯁꯥꯗꯨ ꯆꯤꯡꯅꯅ ꯐꯝꯂꯝꯕꯗꯒꯤ ꯐꯨꯛ ꯍꯧꯒꯠꯂꯛꯂꯒ ꯃꯁꯥꯗꯨ ꯂꯦꯞꯇꯨꯅ ꯍꯥꯏꯐꯦꯠ ꯀꯨꯟꯊꯔꯛꯇꯨꯅ ꯄꯨꯔꯅꯤꯃꯥꯒꯤ ꯃꯁꯥꯗꯨ ꯄꯥꯏꯗꯨꯅ ꯀꯧꯔꯛꯏ, "ꯃꯗꯣꯝꯆꯥ!" ꯃꯁꯥꯗꯨ ꯍꯦꯛ ꯄꯥꯏꯕꯒ ꯁꯣꯐꯥꯗꯒꯤ ꯄꯨꯔꯅꯤꯃꯥ ꯌꯦꯡꯍꯩꯗꯕ ꯃꯑꯣꯡꯗ ꯃꯕꯨꯛ ꯃꯄꯥꯗ ꯀꯔꯤꯒꯨꯝꯕ ꯑꯃꯅ ꯊꯤꯟꯕꯒꯤ ꯃꯑꯣꯡꯗ ꯃꯁꯥ ꯄꯨꯝꯕ ꯃꯑꯣꯡ ꯑꯃ ꯇꯥꯗꯅ ꯑꯣꯠꯄꯒꯤ ꯃꯃꯤ ꯀꯌꯥ ꯇꯥꯗꯨꯅ ꯃꯁꯥꯗꯨ ꯁꯣꯐꯥꯗꯨꯒꯤ ꯃꯈꯥꯗ ꯂꯩꯃꯥꯏꯗ ꯇꯥꯔꯛꯏ꯫ ꯆꯥꯎꯕ ꯄꯨꯔꯅꯤꯃꯥꯒꯤ ꯇꯧꯔꯤꯕ ꯃꯑꯣꯡꯗꯨ ꯎꯕꯗ ꯃꯁꯥꯗꯨ ꯀꯣꯛꯇꯒꯤ ꯇꯣꯟ ꯐꯥꯎꯕ ꯇꯨ ꯆꯨꯡꯈꯤꯕ ꯈꯪꯍꯧꯗꯦ꯫ ꯉꯁꯤ ꯊꯣꯛꯂꯤꯕ ꯊꯧꯗꯣꯛꯁꯤ ꯋꯥꯈꯜꯗ ꯍꯥꯏꯐꯦꯠ ꯆꯤꯡꯅꯖꯩ꯫ ꯃꯤꯀꯨꯞ ꯈꯔ ꯃꯪꯗꯨꯅ ꯂꯩꯔꯕ ꯃꯇꯨꯡꯗ ꯃꯪ ꯅꯠꯇꯦ, ꯑꯁꯦꯡꯕ ꯇꯥꯏꯕꯪꯅꯤ ꯍꯥꯏꯕ ꯈꯪꯂꯛꯇꯨꯅ ꯄꯨꯔꯅꯤꯃꯥꯒꯤ ꯃꯁꯥꯗꯨ ꯃꯈꯨꯠꯅ ꯄꯝꯈꯠꯇꯨꯅ ꯀꯞꯄ ꯍꯧꯔꯛꯏ꯫ "ꯀꯩꯅꯣ? ꯀꯩꯅꯣ ꯃꯟꯗꯣꯝꯆꯥ ꯅꯪꯅ ꯇꯧꯔꯤꯁꯦ? ꯀꯩꯅꯣ ꯅꯪ ꯇꯧꯔꯤꯁꯦ ꯍꯥꯏꯌꯣ꯫ ꯅꯪꯉꯣꯟꯗ ꯀꯅꯥꯅ ꯇꯧꯔꯤꯕꯅꯣ? ꯁꯦ, ꯍꯥꯏꯌꯣ꯫ ꯅꯪꯕꯨ ꯉꯁꯥꯏ ꯑꯩ ꯊꯨꯅ ꯍꯜꯂꯛꯑꯣ ꯍꯥꯏꯔꯝꯕ ꯇꯥꯏ꯫ ꯁꯦ, ꯁꯦ ꯃꯤꯠ ꯄꯥꯡꯉꯣ꯫" ꯄꯨꯔꯅꯤꯃꯥ ꯇꯁꯦꯡꯅ ꯀꯅꯥꯒꯨꯝꯕ ꯈꯔꯅ ꯌꯥꯝ ꯊꯤꯅ ꯑꯣꯠꯄꯤ ꯅꯩꯕꯤꯔꯕ ꯃꯇꯨꯡ ꯌꯦꯡꯍꯩꯗꯕ ꯃꯑꯣꯡ ꯑꯃꯗ ꯍꯥꯠꯇꯨꯅ ꯊꯝꯂꯝꯕꯅꯤ꯫ ꯃꯌꯥꯗꯒꯤ ꯏ ꯀꯌꯥ ꯑꯃꯁꯨ ꯆꯦꯟꯊꯔꯛꯂꯤ꯫ ꯆꯥꯎꯕ ꯃꯈꯨꯠ ꯅꯥꯀꯟ ꯑꯃꯗ ꯄꯨꯔꯅꯤꯃꯥꯒꯤ ꯃꯃꯥꯏꯗ ꯊꯝꯗꯨꯅ ꯑꯃꯨꯛ ꯍꯥꯏꯔꯛꯏ, "ꯁꯦ, ꯀꯩꯒꯤꯅꯣ ꯅꯪꯅ ꯑꯩꯈꯣꯏꯕꯨ ꯊꯥꯗꯣꯛꯂꯒ ꯆꯠꯂꯤꯕ? ꯁꯦ, ꯃꯤꯠ ꯄꯥꯡꯉꯨꯁꯦ꯫ ꯃꯟꯗꯣꯝꯆꯥ, ꯅꯪꯉꯣꯟꯗ ꯀꯅꯥꯅ ꯇꯧꯔꯤꯅꯣ?" ꯑꯁꯨꯝꯅ ꯑꯣꯏꯔꯤꯉꯩ ꯇꯨꯡꯂꯣꯝꯗꯒꯤ ꯀꯅꯥꯒꯨꯝꯕ ꯑꯃꯅ ꯊꯣꯡꯒꯤ ꯂꯣꯛꯇꯨ ꯐꯠ ꯂꯣꯟꯁꯤꯟꯈꯤ꯫ ꯆꯥꯎꯕ ꯃꯉꯛꯇꯨ ꯇꯨꯡꯂꯣꯝꯗ ꯈꯪꯌꯦꯡ ꯌꯦꯡꯊꯣꯔꯛꯏ꯫ ꯊꯣꯡ ꯂꯩꯔꯤꯕ ꯑꯗꯣꯝꯗ ꯄ꯭ꯔꯞ ꯄ꯭ꯔꯞ ꯂꯥꯛꯇꯨꯅ ꯍꯥꯏꯔꯛꯏ, "ꯀꯅꯥꯅꯣ? ꯀꯅꯥꯅꯣ? ꯀꯩꯒꯤꯅꯣ ꯊꯣꯡ ꯂꯣꯟꯁꯤꯜꯂꯤꯗꯣ? ꯃꯤꯐꯠꯇ, ꯌꯥꯝ ꯊꯨꯅ ꯊꯣꯡ ꯍꯥꯡꯉꯣ꯫ ꯁꯠ ꯁꯠ ꯍꯥꯡꯉꯣ꯫ ꯀꯔꯤꯒꯤ ꯀꯤꯔꯤꯕ? ꯅꯇꯤꯛ ꯂꯩꯔꯗꯤ ꯅꯁꯛꯇꯣ ꯌꯦꯡꯒꯦ꯫ ꯊꯣꯔꯛꯑꯣ, ꯊꯣꯔꯛꯑꯣ ꯂꯥꯎ!" ꯆꯥꯎꯕꯅ ꯍꯥꯏꯔꯤꯕꯁꯤꯡ ꯑꯗꯨ ꯑꯔꯦꯝꯕ ꯇꯥꯏ꯫ ꯀꯅꯥꯁꯨ ꯇꯥꯕꯤꯗꯦ꯫ ꯃꯥꯅ ꯍꯥꯏꯔꯤꯕ ꯃꯌꯥꯝꯗꯨ ꯍꯣꯏ ꯍꯥꯏꯅ ꯄꯥꯎꯈꯨꯝ ꯃꯆꯦꯠ ꯑꯃꯠꯇ ꯄꯤꯔꯛꯇꯦ꯫ ꯆꯥꯎꯕ ꯄꯨꯔꯅꯤꯃꯥꯒꯤ ꯅꯥꯛꯇ ꯑꯃꯨꯛ ꯂꯥꯛꯇꯨꯅ ꯄꯨꯔꯅꯤꯃꯥꯕꯨ ꯃꯈꯨꯠ ꯅꯥꯀꯟ ꯑꯃꯅ ꯁꯧꯗꯨꯅ ꯃꯀꯣꯛꯇꯨ ꯄꯥꯏꯔꯒ ꯅꯣꯟꯈꯠꯂꯛꯂꯒ ꯃꯈꯨꯠ ꯅꯥꯀꯟ ꯑꯃꯅ ꯄꯨꯔꯅꯤꯃꯥꯒꯤ ꯃꯈꯨꯠꯇꯨꯕꯨ ꯄꯥꯏꯔꯗꯨꯅ ꯄꯨꯔꯅꯤꯃꯥꯕꯨ ꯅꯨꯡꯁꯤꯅ ꯄꯦꯟꯗꯅ ꯀꯧꯖꯔꯤ꯫ ꯁꯣꯝꯗꯁꯨ ꯌꯨꯝꯒꯤ ꯑꯀꯣꯏꯕꯗ ꯖꯤꯇꯤꯁ ꯑꯃꯗꯤ ꯃꯥꯒꯤ ꯃꯅꯥꯎ ꯑꯣꯏꯔꯤꯕ ꯔꯥꯀꯦꯁ ꯑꯃꯗꯤ ꯖꯤꯠ ꯌꯨꯝꯗꯨꯒꯤ ꯑꯀꯣꯏꯕꯗ ꯄꯦꯇ꯭ꯔꯣꯜ ꯍꯩꯖꯤꯟꯗꯨꯅ ꯌꯨꯝꯗꯨ ꯁꯤꯟꯕ ꯊꯨꯡꯅ ꯍꯩꯔꯤ꯫ "ꯏꯌꯥꯝꯕ, ꯁꯤ ꯑꯣꯏꯔꯗꯤ ꯌꯥꯔꯗ꯭ꯔꯣ?" ꯔꯥꯀꯦꯁ ꯄꯦꯇ꯭ꯔꯣꯜ ꯍꯥꯞꯄꯤꯕ ꯄꯤꯄꯥꯗꯨ ꯄꯥꯏꯔꯗꯨꯅ ꯍꯥꯏꯔꯛꯄꯅꯤ꯫ ꯖꯤꯇꯤꯁ ꯅꯣꯛꯂꯒ, "ꯑꯣꯀꯦ ꯇꯥꯔꯦ, ꯊꯥꯒꯠꯅꯕ ꯍꯧꯔꯣ꯫" ꯖꯤꯠ ꯀꯔꯦꯝꯅꯅ ꯅꯣꯛꯂꯒ ꯈꯣꯡꯒ꯭ꯔꯥꯎ ꯄꯣꯀꯦꯠꯇꯒꯤ ꯂꯥꯏꯇꯔ ꯑꯃ ꯄꯨꯊꯣꯛꯇꯨꯅ ꯃꯩꯗꯨ ꯊꯥꯒꯠꯄ ꯍꯧꯏ꯫ ꯅꯨꯄꯥ ꯑꯍꯨꯝꯗꯨ ꯃꯩꯗꯨ ꯆꯨꯔꯝꯂꯒ ꯄ꯭ꯔꯞ ꯄ꯭ꯔꯞ ꯊꯨꯅ ꯌꯨꯝꯗꯨꯗꯒꯤ ꯊꯣꯔꯛꯏ꯫ ꯃꯩꯗꯨ ꯆꯨꯔꯕ ꯃꯇꯨꯡꯗ ꯌꯨꯝꯗꯨꯒꯤ ꯑꯀꯣꯏꯕꯗꯨ ꯃꯔꯤ ꯃꯔꯤ ꯃꯩꯗꯨꯅ ꯆꯥꯛꯈꯤꯗꯨꯅ ꯑꯀꯤꯕꯒꯤ ꯃꯁꯛ ꯑꯣꯏꯅ ꯆꯥꯎꯕꯒꯤ ꯌꯨꯝꯗꯨ ꯃꯩꯔꯤ ꯊꯣꯛꯅ ꯆꯥꯛꯂꯛꯂꯤ꯫ ꯆꯥꯎꯕ ꯊꯣꯡ ꯃꯄꯥꯗ ꯂꯥꯛꯇꯨꯅ ꯊꯣꯡꯗꯨ ꯊꯨꯒꯥꯏꯅꯕ ꯍꯣꯠꯅꯔꯤ, ꯑꯗꯨꯕꯨ ꯁꯨꯛꯉꯝ ꯉꯝꯗꯦ꯫ ꯎꯄꯥꯏ ꯂꯩꯇꯦ, ꯆꯥꯎꯕ ꯀꯥꯟꯅꯔꯔꯣꯏ ꯈꯜꯂꯕ ꯃꯇꯨꯡ ꯅꯣꯛꯐꯦꯠ ꯇꯧꯅ ꯃꯥꯒꯤ ꯅꯨꯄꯤꯕꯨ ꯁꯧꯒꯠꯄꯤꯗꯨꯅ ꯆꯦꯠꯅ ꯀꯣꯟꯁꯤꯟꯕꯤꯗꯨꯅ ꯃꯃꯤꯠꯇꯨ ꯎꯏꯁꯤꯟꯈꯤ꯫ ꯁꯣꯝꯗ ꯉꯥꯟꯕ ꯑꯃꯗꯤ ꯂꯩꯁꯅꯥꯒꯤ ꯄꯥꯎ ꯅꯤꯡꯊꯤꯅ ꯈꯪꯂꯕ ꯃꯇꯨꯡ ꯖꯤꯇꯤꯁꯀꯤ ꯀꯥꯡꯕꯨꯗꯨ ꯑꯕꯣꯊꯤꯒꯤ ꯌꯨꯝ ꯇꯝꯅ ꯂꯥꯛꯂꯤ꯫ ꯁꯨꯃꯥꯡꯗꯅꯤ꯫ "ꯃꯤ ꯂꯩꯕ꯭ꯔꯣ? ꯃꯤ ꯂꯩꯕ꯭ꯔꯣ?" ꯌꯥꯝ ꯀꯥꯛꯅ ꯃꯈꯣꯟ ꯀꯜꯂꯞ ꯇꯧꯗꯨꯅ ꯍꯥꯏꯔꯛꯄꯅꯤ ꯖꯤꯇꯤꯁꯅ꯫ "ꯀꯅꯥ ꯑꯣꯏꯔꯕꯅꯣ ꯏꯕꯨꯡꯉꯣꯗꯤ?" ꯑꯕꯣꯊꯦ ꯃꯥꯡꯒꯣꯜꯗ ꯊꯣꯔꯛꯇꯨꯅ ꯁꯨꯃꯥꯡꯗ ꯂꯦꯞꯂꯤꯕ ꯅꯨꯄꯥ ꯑꯍꯨꯝꯗꯨꯗ ꯃꯊꯪ ꯃꯊꯪ ꯌꯦꯡꯗꯨꯅ ꯍꯥꯏꯔꯛꯄꯅꯤ꯫ ꯔꯥꯀꯦꯁ ꯌꯥꯝ ꯎꯁꯤꯠꯇꯅ, "ꯍꯩ, ꯅꯪꯂ ꯃꯥꯏꯕ ꯑꯕꯣꯊꯦ ꯍꯥꯏꯁꯦ?" ꯑꯕꯣꯊꯦ ꯇꯞꯅ, "ꯍꯣꯏ, ꯀꯩ ꯇꯥꯟꯅꯒꯗꯕ ꯏꯕꯨꯡꯉꯣ?"